ꯉꯁꯤ ꯐꯣꯡꯈꯤꯕ ꯄꯥꯎꯆꯦꯗꯒꯤ ꯄꯥꯎ ꯈꯔ꯫ ꯃꯄꯥꯟ ꯂꯝꯒꯤ ꯄꯥꯎꯗꯒꯤ, ꯌꯨ.ꯄꯤ.ꯒꯤ ꯗꯥꯝꯗꯒꯤ ꯅꯨꯄꯤ ꯑꯍꯨꯝꯒꯤ ꯍꯛꯆꯥꯡ ꯐꯪꯂꯦ꯫ ꯎꯠꯇꯔ ꯄ꯭ꯔꯗꯦꯁꯀꯤ ꯖꯥꯟꯁꯤꯗ ꯂꯩꯕ ꯗꯥꯝ ꯑꯃꯗꯒꯤ ꯅꯨꯄꯤ ꯑꯍꯨꯝꯒꯤ ꯑꯁꯤꯕ ꯍꯛꯆꯥꯡꯁꯤꯡ ꯐꯪꯂꯦ ꯍꯥꯏꯅ ꯄꯨꯂꯤꯁꯅ ꯉꯁꯤ ꯐꯣꯡꯗꯣꯛꯈ꯭ꯔꯦ꯫ ꯖꯥꯟꯁꯤꯒꯤ ꯁꯤꯅꯤꯌꯔ ꯁꯨꯄꯔꯤꯟꯇꯦꯟꯗꯦꯟꯠ ꯑꯣꯐ ꯄꯨꯂꯤꯁ ꯔꯥꯖꯦꯁ ꯑꯦꯁ.ꯅ ꯐꯣꯡꯗꯣꯔꯛꯄꯒꯤ ꯃꯇꯨꯡ ꯏꯟꯅ, ꯑꯍꯥꯟꯕꯗ ꯉꯔꯥꯡ ꯅꯨꯃꯤꯗꯥꯡ ꯑꯊꯦꯡꯕꯗ ꯏꯔꯤꯒꯦꯁꯟ ꯗꯤꯄꯥꯔꯠꯃꯦꯟꯠꯀꯤ ꯏꯝꯄ꯭ꯂꯣꯌꯤ ꯑꯃꯅ ꯁꯥꯄ꯭ꯔ ꯗꯥꯝꯗ ꯅꯨꯄꯤ ꯑꯃꯒꯤ ꯑꯁꯤꯕ ꯍꯛꯆꯥꯡ ꯇꯥꯎꯗꯨꯅ ꯂꯩꯔꯝꯕ ꯊꯦꯡꯅꯔꯛꯈꯤ꯫ ꯍꯛꯆꯥꯡꯗꯨ ꯂꯧꯈꯠꯂꯕ ꯃꯇꯨꯡ ꯑꯇꯣꯞꯄ ꯍꯛꯆꯥꯡ ꯑꯅꯤ ꯑꯃꯁꯨ ꯗꯥꯝꯗꯨꯗ ꯇꯥꯎꯗꯨꯅ ꯂꯩꯔꯝꯈꯤ ꯍꯥꯏꯅ ꯃꯍꯥꯛꯅ ꯐꯣꯡꯗꯣꯛꯂꯤ꯫ ꯅꯨꯄꯤꯁꯤꯡ ꯑꯗꯨ ꯆꯍꯤ 18ꯗꯒꯤ 25 ꯐꯥꯎꯕꯒꯤ ꯂꯦꯡꯅꯤ ꯍꯥꯏꯅ ꯐꯣꯡꯗꯣꯛꯂꯗꯨꯅ ꯑꯦꯁ.ꯑꯦꯁ.ꯄꯤ.ꯅ ꯍꯥꯏꯈꯤ, ꯍꯛꯆꯥꯡꯁꯤꯡ ꯑꯗꯨꯗ ꯁꯣꯛꯄꯒꯤ ꯃꯐꯝ ꯑꯃꯠꯇ ꯂꯩꯔꯝꯗꯦ꯫ ꯃꯈꯣꯏ ꯌꯨꯝꯂꯣꯟꯅꯕ ꯃꯙ꯭ꯌ ꯄ꯭ꯔꯗꯦꯁꯀꯤ ꯇꯤꯀꯥꯝꯒꯔꯥ ꯗꯤꯁꯇ꯭ꯔꯤꯛꯇꯒꯤ ꯆꯦꯟꯊꯔꯛꯈꯤꯕ ꯑꯣꯏꯔꯝꯕ ꯌꯥꯏ ꯊꯥꯖꯅꯔꯤ ꯍꯥꯏꯅꯁꯨ ꯐꯣꯡꯗꯣꯛꯂꯗꯨꯅ ꯃꯍꯥꯛꯅ ꯍꯥꯏꯈꯤ, ꯍꯛꯆꯥꯡꯁꯤꯡ ꯑꯗꯨ ꯄꯣꯁꯠꯃꯣꯔꯇꯦꯝ ꯇꯧꯅꯕ ꯊꯥꯈ꯭ꯔꯦ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯉꯁꯤ ꯁ꯭ꯇꯦꯠꯁꯤꯒꯤ ꯑꯣꯏꯔꯤꯕ ꯀꯣꯚꯤꯗ-19 ꯑꯞꯗꯦꯠ ꯃꯌꯥꯝꯅ ꯊꯝꯖꯔꯝꯒꯦ꯫ ꯉꯁꯤꯒꯤ ꯑꯣꯏꯔꯤꯕ ꯄꯣꯖꯤꯇꯤꯚꯤꯇꯤ ꯔꯦꯠꯁꯤ 0.7%ꯅꯤ꯫ ꯍꯥꯏꯕꯗꯤ ꯉꯁꯤ ꯁ꯭ꯇꯦꯠꯁꯤꯒꯤ ꯑꯣꯏꯅ ꯃꯤꯑꯣꯏ ꯑꯃ ꯀꯣꯚꯤꯗ-19ꯅ ꯄꯣꯖꯤꯇꯤꯚ ꯑꯣꯏꯕ ꯊꯦꯡꯅꯔꯦ, ꯑꯗꯨꯒ ꯃꯤꯑꯣꯏ 140ꯅ ꯅꯧꯅ ꯀꯣꯚꯤꯗ ꯇꯦꯁ ꯇꯧꯈꯤ ꯍꯥꯏꯔꯤ, ꯑꯗꯨꯒ ꯃꯤꯑꯣꯏ ꯑꯃꯠꯇ ꯂꯩꯈꯤꯗꯕꯒꯤ ꯀ꯭ꯂꯦꯝ ꯂꯥꯛꯇꯦ꯫ ꯉꯁꯤ ꯅꯧꯅ ꯀꯣꯚꯤꯗ-19ꯅ ꯄꯣꯖꯤꯇꯤꯚ ꯑꯣꯏꯔꯕ ꯃꯤꯑꯣꯏ ꯑꯃꯁꯤ ꯏꯝꯐꯥꯜ ꯋꯦꯁꯇꯒꯤꯅꯤ ꯍꯥꯏꯅꯁꯨ ꯉꯁꯤꯒꯤ ꯁ꯭ꯇꯦꯇꯁ ꯑꯞꯗꯦꯠ ꯑꯣꯟ ꯀꯣꯚꯤꯗ-19ꯅ ꯔꯤꯄꯣꯔꯠ ꯇꯧꯔꯛꯂꯤ꯫ ꯃꯈꯥ ꯆꯠꯊꯔꯛꯄ ꯁꯣꯁꯤꯌꯦꯜ ꯃꯤꯗꯤꯌꯥꯗꯒꯤ ꯂꯧꯈꯠꯆꯕ ꯄꯥꯎ ꯑꯃꯇꯪ ꯃꯌꯥꯝꯗ ꯍꯥꯞꯆꯔꯝꯒꯦ꯫ 1700 ꯀ꯭ꯔꯣꯔꯁꯦ ꯃꯁꯤ ꯑꯣꯅꯔꯦꯕꯜ ꯃꯤꯅꯤꯁꯇꯔꯅꯁꯨ ꯎꯈ꯭ꯔꯨꯜꯗ ꯑꯃꯨꯛ ꯆꯠꯂꯦ, ꯇꯃꯦꯡꯂꯣꯡꯗ ꯅꯍꯥꯟ ꯆꯠꯂꯨꯕꯗꯨꯗꯁꯨ ꯀꯟꯐꯥꯔꯝ ꯇꯧꯔꯦ꯫ ꯄꯩꯁꯥꯁꯤ ꯊꯕꯛ ꯁꯨꯗꯅ ꯀꯔꯣꯔ 7 ꯂꯧꯊꯣꯛꯈ꯭ꯔꯦ ꯍꯥꯏꯕꯁꯤ ꯃꯥꯅ ꯀꯟꯐꯥꯔꯝ ꯇꯧꯔꯦ꯫ ꯍꯧꯖꯤꯛꯇꯤ ꯑꯃꯨꯛ ꯑꯩꯈꯣꯏꯅ ꯑꯩꯈꯣꯏꯒꯤ ꯐꯥꯏꯟꯗꯤꯡꯗ 1700 ꯀ꯭ꯔꯣꯔꯁꯦ ꯆꯤꯡꯒꯤ ꯗꯤꯁꯇ꯭ꯔꯤꯛ ꯃꯔꯤꯗ ꯍꯧꯖꯤꯛ ꯑꯩꯈꯣꯏ ꯑꯃꯨꯛ ꯐꯪꯉꯦ꯫ ꯅꯥꯎ ꯃꯅꯤꯄꯨꯔ ꯁꯔꯀꯥꯔꯒꯤ ꯑꯥꯔ.ꯗꯤ. ꯃꯤꯅꯤꯁꯇꯔꯒꯤ ꯑꯥꯔ.ꯗꯤ. ꯗꯤꯄꯥꯔꯠꯃꯦꯟꯠꯀꯤ ꯃꯈꯥꯗ 1700 ꯀ꯭ꯔꯣꯔꯁꯦ ꯃꯁꯤ ꯏꯟꯖꯤꯅꯤꯌꯥꯔꯁꯤꯡꯒ ꯑꯗꯒꯤ ꯀꯣꯟꯇ꯭ꯔꯦꯛꯇꯔꯁꯤꯡꯁꯤꯒ ꯃꯥꯟꯅꯔꯒ ꯄꯩꯁꯥꯁꯤ ꯂꯨꯠ ꯇꯧꯈ꯭ꯔꯦ ꯍꯥꯏꯕꯁꯤ ꯑꯣꯜꯃꯣꯁ ꯑꯣꯅꯔꯦꯕꯜ ꯃꯤꯅꯤꯁꯇꯔꯅ ꯌꯥꯖꯔꯦ꯫ ꯑꯗꯒꯤ ꯑꯣꯅꯔꯦꯕꯜ ꯃꯤꯅꯤꯁꯇꯔꯅ Additional Chief Secretary, in presence of Additional Chief Secretary, Chief Engineers, Additional Chief Engineers, ꯄꯤꯑꯦꯁꯁꯤ ꯃꯌꯥꯝꯒꯤ ꯃꯃꯥꯡꯗ ꯆꯤꯐ ꯏꯟꯖꯤꯅꯤꯌꯥꯔ ꯅꯪꯁꯨ ꯔꯤꯖꯥꯏꯟ ꯇꯧ, ꯃꯤꯅꯤꯁꯇꯔ ꯑꯩꯁꯨ ꯔꯤꯖꯥꯏꯟ ꯇꯧꯔꯒꯦ, ꯄꯩꯁꯥꯁꯤ ꯂꯨꯠ ꯇꯧꯈ꯭ꯔꯦ, 7 ꯀ꯭ꯔꯣꯔ ꯂꯧꯊꯣꯛꯈ꯭ꯔꯦ꯫ That is in the year 2017 and 18. Again, 18, 19, ꯆꯍꯤ ꯑꯅꯤꯁꯤꯗ ꯂꯣꯏ ꯂꯧꯊꯣꯛꯈꯤꯕꯅꯤ꯫ ꯑꯗꯨꯔꯒꯗꯤ ꯑꯣꯅꯔꯦꯕꯜ ꯃꯤꯅꯤꯁꯇꯔꯅ, ꯑꯩꯗꯤ ꯑꯣꯅꯔꯦꯕꯜ ꯃꯤꯅꯤꯁꯇꯔꯗꯤ ꯑꯃꯔꯣꯝꯗ ꯑꯗꯨꯝ ꯑꯩ ꯌꯥꯝ ꯐꯖꯅ ꯇꯧꯕꯤꯔꯤ ꯈꯜꯂꯤ꯫ ꯂꯨꯄꯥ ꯀꯔꯣꯔ 1,700 ꯄꯩꯁꯥ ꯂꯧꯊꯣꯛꯈꯤꯕꯁꯦ, ꯃꯁꯤꯗꯤ ꯗꯤꯁꯇ꯭ꯔꯤꯛ ꯈꯔ ꯈꯛꯇꯅꯦ꯫ ꯑꯗꯨꯅꯗꯤ ꯁꯦꯅꯥꯄꯇꯤꯒꯤ, ꯀꯥꯡꯄꯣꯛꯄꯤꯒꯤ, ꯆꯤꯡꯒꯤ ꯑꯦꯔꯤꯌꯥ ꯈꯔꯁꯤꯁꯨ ꯑꯃꯨꯛ ꯍꯥꯞꯆꯤꯜꯂꯒꯗꯤ ꯃꯁꯤꯗꯒꯤꯁꯨ ꯑꯃꯨꯛ ꯍꯦꯟꯅꯤ꯫ ꯑꯗꯨꯅ ꯑꯣꯅꯔꯦꯕꯜ ꯃꯤꯅꯤꯁꯇꯔꯅ ꯇꯧꯕꯤꯔꯤꯕꯗꯣ ꯉꯍꯥꯟ ꯑꯩꯒꯤ ꯑꯍꯥꯟꯕ ꯄ꯭ꯔꯦꯁ ꯀꯟꯐꯔꯦꯟꯁꯇ ꯃꯗꯨ ꯌꯥꯝꯅ ꯂꯥꯏꯕꯛ ꯊꯤꯕꯅꯤ, ꯑꯩꯈꯣꯏꯅ ꯍꯥꯏꯖꯔꯤꯁꯦ ꯌꯥꯝꯅ ꯆꯨꯝꯗꯕ ꯋꯥꯅꯤꯅ ꯍꯥꯏꯕꯤꯈꯤꯕꯗꯨ, ꯑꯩꯁꯨ ꯑꯃꯨꯛ ꯉꯁꯤꯗꯤ ꯑꯣꯅꯔꯦꯕꯜ ꯃꯤꯅꯤꯁꯇꯔꯅ ꯁ꯭ꯄꯣꯠꯇ ꯆꯠꯂꯀꯥꯟꯗ ꯄꯩꯁꯥ ꯂꯧꯊꯣꯛꯈꯤꯕꯗꯨ ꯚꯦꯔꯤꯐꯥꯏ ꯇꯧꯕꯤꯔꯕꯅꯤꯅ, ꯅꯍꯥꯟ ꯍꯥꯏꯕꯤꯈꯤꯕ ꯑꯣꯅꯔꯦꯕꯜ ꯃꯤꯅꯤꯁꯇꯔꯅ ꯍꯥꯏꯕꯤꯈꯤꯕꯗꯨ ꯌꯥꯝ ꯂꯥꯏꯕꯛ ꯊꯤꯕꯅꯤꯅ ꯑꯃꯨꯛ ꯔꯤꯄ꯭ꯂꯥꯏ ꯇꯧꯔꯤ꯫ ꯃꯔꯝꯗꯤ ꯄꯩꯁꯥ ꯂꯧꯊꯣꯛꯑꯦ ꯍꯥꯏꯕꯁꯦ ꯑꯣꯅꯔꯦꯕꯜ ꯃꯤꯅꯤꯁꯇꯔꯅ ꯏꯟꯖꯤꯅꯤꯌꯥꯔꯁꯤꯡ, ꯗꯤꯄꯥꯔꯠꯃꯦꯟ, ꯑꯦꯗꯤꯁꯅꯦꯜ ꯆꯤꯐ ꯁꯦꯀ꯭ꯔꯦꯇꯔꯤ ꯄꯨꯔꯒ ꯇꯧꯀꯥꯟꯗ ꯄꯩꯁꯥ ꯂꯧꯊꯣꯛꯈ꯭ꯔꯦ ꯍꯥꯏꯕꯁꯤ ꯀꯟꯐꯥꯔꯝ ꯇꯧꯔꯦ꯫ ꯑꯗꯨꯗꯤ ꯅꯥꯎ 1700 ꯀ꯭ꯔꯣꯔꯁꯦ ꯃꯁꯤ ꯅꯨꯃꯤꯠ ꯀꯌꯥ ꯆꯪꯅ ꯔꯤ-ꯏꯟꯚꯦꯁꯇꯤꯒꯦꯠ ꯑꯗꯒꯤ ꯔꯤ-ꯐꯤꯜ ꯚꯤꯖꯤꯠ ꯇꯧꯈꯤꯗꯒꯦ? ꯊꯕꯛꯁꯤꯗꯤ ꯌꯥꯝꯃꯤ꯫ ꯐꯦꯖ 1 ꯑꯦꯟ 2ꯅꯤ꯫ ꯊꯕꯛ ꯃꯌꯥꯝꯁꯤ ꯑꯣꯅꯔꯦꯕꯜ ꯃꯤꯅꯤꯁꯇꯔꯅ ꯊꯥ ꯑꯃꯗ ꯀꯌꯥꯔꯛ ꯂꯝꯕꯤ, ꯑꯗꯒꯤ ꯗꯤꯄꯥꯔꯠꯃꯦꯟꯅ ꯂꯝꯕꯤꯁꯤ ꯀꯌꯥꯔꯛ ꯆꯠꯂꯒ ꯏꯟꯁꯄꯦꯛꯁꯟ ꯇꯧꯈꯤꯗꯣꯏꯅꯣ? ꯑꯗꯨꯅ ꯃꯐꯝ ꯑꯅꯤ ꯆꯠꯄꯗ ꯃꯐꯝ ꯑꯅꯤꯗꯨ ꯄꯩꯁꯥ ꯂꯣꯏ ꯂꯧꯊꯣꯛꯈ꯭ꯔꯦ, ꯑꯗꯨꯒ ꯄꯩꯁꯥꯗꯨ ꯂꯨꯠ ꯇꯧꯈ꯭ꯔꯦ ꯍꯥꯏꯕꯁꯤ ꯍꯥꯏꯔꯦ꯫ Chief engineer resign ꯇꯧꯔꯣ, ꯑꯩꯁꯨ ꯇꯧꯔꯒꯦ ꯍꯥꯏꯔꯕꯗꯤ ꯄꯩꯁꯥꯁꯤ ꯂꯨꯠ ꯇꯧꯈ꯭ꯔꯦ ꯍꯥꯏꯕꯁꯤ very clear. It is openly announced in presence of the officials as well as the press in the media. ꯑꯗꯨꯔꯒꯗꯤ ꯍꯧꯖꯤꯛ it is too late, ꯊꯦꯡꯃꯟꯈ꯭ꯔꯦ꯫ ꯏꯟꯐꯣꯔꯁꯃꯦꯟ ꯗꯥꯏꯔꯦꯛꯇꯣꯔꯦꯠꯇ ꯀꯦꯁꯁꯤ ꯃꯅꯤ ꯂꯣꯟꯗꯔꯤꯡ ꯀꯦꯁꯇ ꯀꯦꯁ ꯄꯥꯟꯕ ꯍꯥꯏꯕꯁꯦ ꯃꯁꯤꯃ ꯄꯥꯟꯕꯤꯌꯨ꯫ ꯀꯩꯗꯧꯕꯒꯤ ꯆꯍꯤ 5ꯒꯤ ꯃꯃꯥꯡꯗ ꯂꯧꯊꯣꯛꯈꯤꯕ ꯀꯔꯣꯔ ꯃꯌꯥꯝꯗꯣ, ꯁꯦ, ꯐꯣꯔ ꯑꯦꯛꯖꯥꯝꯄꯜ, ꯅꯣꯅꯦꯒꯤꯗ ꯍꯧꯖꯤꯛꯀꯤ ꯊꯕꯛ ꯑꯃꯈꯛ ꯍꯥꯏꯔꯤꯗꯣ, ꯔꯦꯡꯄꯥꯡ ꯇꯨ ꯃꯣꯡꯖꯥꯔꯣꯟ ꯈꯨꯂꯦꯟ ꯍꯥꯏꯔꯤꯁꯤ, ꯄꯩꯁꯥ ꯂꯧꯊꯣꯛꯈꯤꯕꯁꯦ ꯃꯁꯤ 2019ꯗ, 2019ꯗ ꯄꯩꯁꯥ ꯂꯧꯊꯣꯛꯈ꯭ꯔꯒ ꯍꯧꯖꯤꯛ ꯑꯅꯗꯔ 15 ꯗꯦꯖ ꯃꯇꯝ ꯄꯤꯅꯤ, ꯑꯃꯨꯛ ꯔꯤꯚꯤꯖꯤꯠ ꯇꯧꯔꯛꯈꯤꯅꯤ ꯍꯥꯏꯕꯒꯤ ꯗꯤꯂꯦ ꯇꯧꯕꯒꯤ ꯃꯔꯝ ꯀꯔꯤꯅꯣ? ꯅꯥꯎ, ꯏꯃꯤꯗꯤꯌꯦꯠꯂꯤ ꯉꯁꯤꯃꯛ Manipur Pradesh Congress Committee demand to hand over this case to the ED. ꯃꯁꯤ ꯈꯨꯗꯛꯇ ꯂꯥꯎꯊꯣꯛꯄꯤꯒꯗꯕꯅꯦꯕ꯫ ꯆꯤꯐ ꯏꯟꯖꯤꯅꯤꯌꯥꯔꯅ ꯋꯤꯠꯅꯦꯁ ꯑꯣꯏꯔꯕ, ꯑꯗꯒꯤ ꯑꯦꯗꯤꯁꯅꯦꯜ ꯆꯤꯐ ꯏꯟꯖꯤꯅꯤꯌꯥꯔꯅ ꯋꯤꯠꯅꯦꯁ ꯑꯣꯏꯔꯕ, ꯑꯦꯗꯤꯁꯅꯦꯜ ꯆꯤꯐ ꯁꯦꯀ꯭ꯔꯦꯇꯔꯤ ꯑꯣꯐ ꯃꯅꯤꯄꯨꯔꯅ ꯋꯤꯠꯅꯦꯁ ꯑꯣꯏꯔꯕ ꯄꯣꯠꯇꯣ ꯀꯔꯤ ꯑꯃꯨꯛ ꯃꯇꯝ ꯂꯧꯈꯤꯗꯒꯦ? The corruption is very clear. Looting of public money is very clear at the spot. Spot verification ꯇꯧꯔꯕ ꯃꯇꯨꯡꯗ ꯃꯁꯤ very clear. Minister, he himself verified. Then ꯉꯁꯤꯃꯛ ꯍꯥꯏꯔꯤꯕ ꯆꯤꯡꯒꯤ ꯃꯌꯥꯝꯁꯤꯡꯁꯦ ꯃꯁꯤ ꯑꯆꯧꯕ ꯁ꯭ꯀꯥꯝ ꯑꯃ ꯑꯣꯏꯔꯦ꯫ ꯑꯗꯨꯅ ꯃꯁꯤ 1700 crore misuse of public money under the PMGSY of RD departmentꯇ ꯃꯁꯤ ꯀꯟꯐꯥꯔꯝꯁꯤ ꯇꯧꯔꯦ꯫ ꯑꯩꯈꯣꯏꯅꯁꯨ ꯍꯦꯟꯅ ꯑꯃꯨꯛ ꯄꯨꯊꯣꯛꯆꯔꯤ꯫ ꯃꯁꯤ ꯑꯩꯈꯣꯏꯅ ꯄꯨꯊꯣꯛꯆꯔꯤꯕꯁꯦ ꯃꯁꯤ ꯀꯔꯤꯃꯠꯇ ꯂꯥꯟꯕ ꯂꯩꯔꯣꯏ꯫ ꯑꯩꯈꯣꯏꯅ 300 ꯀ꯭ꯔꯣꯔ ꯄꯨꯊꯣꯛꯆꯈꯤꯕꯗꯣ ꯑꯗꯨꯝ ꯂꯥꯜꯂꯦꯗꯅ꯫ ꯃꯤꯅꯤꯁꯇꯔ, ꯑꯣꯅꯔꯦꯕꯜ ꯃꯤꯅꯤꯁꯇꯔ ꯑꯃꯗꯤ ꯗꯤꯄꯥꯔꯠꯃꯦꯟꯁꯤꯡꯗ ꯚꯦꯔꯤꯐꯥꯏ ꯇꯧꯔꯦ꯫ That was confirmed and verified by honorable ministers. Then ꯑꯩꯈꯣꯏꯅ ꯍꯧꯖꯤꯛ ꯑꯃꯨꯛ 1700 ꯀ꯭ꯔꯣꯔ ꯄꯨꯊꯣꯛꯆꯔꯤꯕꯁꯦ ꯃꯁꯤꯁꯨ ꯑꯔꯥꯟꯕ ꯌꯥꯎꯔꯣꯏ꯫ ꯑꯗꯨꯒꯗꯤ it becomes a very huge scam in this department. ꯑꯗꯨꯅ ꯄꯕ꯭ꯂꯤꯛ ꯃꯅꯤ ꯃꯌꯥꯝꯁꯤꯡꯁꯦ ꯃꯁꯤ ꯁꯨꯃꯥꯏꯅ ꯇꯧꯕꯁꯤꯗꯤ ꯑꯩꯈꯣꯏ ꯌꯥꯝꯅ ꯂꯥꯏꯕꯛ ꯊꯤꯕꯅꯤ꯫ ꯆꯍꯤ 5ꯗ 2017-19 first phase, 2018-19 second phase, ꯆꯍꯤ 5ꯗ ꯊꯕꯛꯁꯤ ꯄꯩꯁꯥꯁꯤ ꯂꯧꯊꯣꯛꯈ꯭ꯔꯕꯅꯤ꯫ ꯑꯥꯔꯂꯤ ꯄꯦꯔꯦꯗꯇ under Go to Hill Missions, under road connectivity in the hill areas and the valley, 2017-19, 18-19 ꯄꯩꯁꯥꯁꯤ ꯂꯧꯊꯣꯛꯈ꯭ꯔꯕꯅꯦꯕ꯫ ꯆꯍꯤ 5ꯁꯤ ꯄꯩꯁꯥꯁꯤ ꯑꯦꯗꯚꯥꯟꯁ ꯑꯣꯏꯅ ꯂꯧꯊꯣꯛꯈ꯭ꯔꯒ ꯍꯧꯖꯤꯛ ꯐꯥꯎꯕ ꯊꯕꯛ ꯁꯨꯔꯛꯇ꯭ꯔꯒ ꯑꯗꯩ ꯀꯔꯝ ꯀꯥꯟꯗ ꯁꯨꯗꯣꯏꯅꯣ? ꯄꯩꯁꯥ 2017-19, 18-19ꯗ ꯂꯧꯊꯣꯛꯈꯤꯕꯁꯤꯅ ꯃꯔꯝ ꯑꯣꯏꯔꯀꯥꯟꯗꯩꯗ ꯍꯧꯖꯤꯛꯃꯛ ꯀꯦꯁ ꯄꯥꯟꯕꯁꯦ, it is too late. ꯑꯗꯨꯅ ꯑꯩꯈꯣꯏ ꯍꯧꯖꯤꯛ ꯏꯚꯤꯗꯦꯟꯁ ꯂꯩꯔꯦ, enough evidence we have. ꯑꯗꯒꯤ ꯂꯩꯔꯤꯕ ꯃꯌꯥꯝꯁꯤꯡꯁꯤꯒꯤ 1700 PMGSYꯒꯤ ꯁ꯭ꯀꯦꯝꯁꯦ ꯃꯁꯤ ꯍꯧꯖꯤꯛ ꯑꯊꯨꯕ ꯃꯇꯝꯗ ꯑꯩꯈꯣꯏ ꯇꯧꯕꯤꯌꯨ, ꯅꯠꯇ꯭ꯔꯒꯗꯤ ꯑꯩꯈꯣꯏ ꯍꯧꯖꯤꯛ ꯗꯤꯜꯂꯤꯗ ꯆꯠꯀꯅꯤ, ꯅꯦꯁꯅꯦꯜ ꯄ꯭ꯔꯦꯁ ꯃꯌꯥꯝ ꯀꯟꯐꯔꯦꯟꯁ ꯇꯧꯒꯅꯤ, ꯑꯗꯒꯤ ꯚꯥꯔꯠꯀꯤ ꯄ꯭ꯔꯥꯏꯝ ꯃꯤꯅꯤꯁꯇꯔꯗ ꯑꯁꯨꯛ ꯆꯥꯎꯕ ꯁ꯭ꯀꯥꯝ, ꯑꯁꯨꯛ ꯆꯥꯎꯕ ꯄꯩꯁꯥ ꯂꯨꯠ ꯇꯧꯕ, ꯄꯕ꯭ꯂꯤꯛ ꯃꯅꯤ ꯂꯨꯠ ꯇꯧꯕꯁꯦ, honourable concerned minister, union ministers, ꯑꯗꯒꯤ ꯑꯣꯅꯔꯦꯕꯜ ꯄ꯭ꯔꯁꯤꯗꯦꯟꯠ ꯑꯣꯐ ꯏꯟꯗꯤꯌꯥ, ꯑꯗꯒꯤ Honourable Prime Minister of India, ꯑꯁꯨꯛ ꯆꯥꯎꯕ ꯃꯅꯤꯄꯨꯔꯒꯤ ꯗꯤꯄꯥꯔꯠꯃꯦꯟ ꯃꯆꯥꯁꯤꯗꯩꯁꯤꯗ ꯑꯩꯈꯣꯏꯅ ꯈꯤꯇꯪ ꯐꯪꯖꯕꯗ ꯗꯣꯀꯨꯃꯦꯟ ꯈꯔꯗ 1700 ꯀ꯭ꯔꯣꯔꯁꯦ ꯃꯁꯤ ꯄꯩꯁꯥ ꯂꯧꯊꯣꯛꯈꯤꯕ꯫ ꯑꯗꯒꯤ ꯌꯦꯡꯕꯤꯌꯨ, ꯉꯔꯥꯡ ꯇꯃꯦꯡꯂꯣꯡꯗ ꯅꯍꯥꯟ ꯆꯠꯄꯗꯨꯗꯩꯗꯨ ꯀꯟꯇ꯭ꯔꯦꯛꯇꯔ ꯃꯁꯥꯃꯛ ꯂꯥꯛꯇꯦ꯫ Honourable Minister, Additional Chief Secretary of Manipur, Chief Engineer PMGSY, Additional ꯂꯣꯏꯅ ꯆꯠꯂ ꯃꯇꯨꯡꯗ ꯀꯟꯇ꯭ꯔꯦꯛꯇꯔ ꯂꯥꯛꯇꯦ꯫ ꯋꯟꯗꯔꯐꯨꯜ꯫ ꯑꯗꯨ ꯑꯦꯛꯁꯟ ꯂꯧꯗꯦ꯫ ꯅꯨꯃꯤꯠ 15ꯅꯤꯃꯨꯛ ꯃꯇꯝ ꯄꯤꯔꯤ ꯍꯥꯏ꯫ Is it right way to speak? Is it right way to give time to the looted contractors and engineers? It is not right way to give some time again. ꯑꯗꯨꯅ ꯃꯁꯤ ꯁꯨꯡꯌꯥ ꯌꯥꯅꯤꯡꯗꯦ꯫ ꯑꯩꯈꯣꯏꯅ ꯂꯨꯠ ꯇꯧꯋꯦ ꯍꯥꯏꯔꯤꯕꯁꯦ, ꯑꯩꯈꯣꯏꯗ ꯑꯩꯈꯣꯏꯒꯤ ꯄꯣꯂꯤꯇꯤꯀꯦꯜ ꯄꯥꯔꯇꯤ ꯑꯗꯒꯤ ꯀꯣꯡꯒ꯭ꯔꯦꯁ ꯄꯥꯔꯇꯤꯅꯤ ꯍꯥꯏꯗꯅ ꯑꯩꯈꯣꯏꯁꯦ ꯑꯣꯄꯣꯖꯤꯁꯟꯅꯤ, ꯑꯣꯄꯣꯖꯤꯁꯟꯅꯤ ꯉꯥꯡꯖꯔꯤꯅꯤ ꯍꯥꯏꯅ ꯂꯧꯕꯤꯒꯅꯨ꯫ ꯑꯩꯅ ꯍꯧꯖꯤꯛ ꯄꯤꯖꯔꯤꯕ ꯗꯣꯀꯨꯃꯦꯟꯁꯦ, this is for, ꯁꯤ ꯑꯩꯈꯣꯏꯒꯤ ꯇꯃꯦꯡꯂꯣꯡꯒꯤꯅꯦꯕ, PIU 1, ꯑꯗꯒꯤ PIU 2, PIU 3 ꯍꯥꯏꯗꯅ ꯑꯩꯅ ꯄꯤꯖꯔꯤꯕ ꯁꯤ ꯇꯃꯦꯡꯂꯣꯡꯒꯤꯁꯦ꯫ PMGSYꯒꯤ ꯀꯝꯄ꯭ꯌꯨꯇꯔꯒꯤ ꯀꯣꯟꯐꯤꯗꯦꯟꯁꯤꯌꯦꯜ ꯀꯝꯄ꯭ꯌꯨꯇꯔꯗ ꯌꯥꯎꯔꯤꯕ ꯄꯣꯠꯁꯤꯡꯗꯨꯅꯦꯕ ꯁꯤ꯫ It is not my imagination. ꯀꯝꯄ꯭ꯌꯨꯇꯔꯗ ꯌꯥꯎꯔꯤꯕ ꯄꯣꯠꯇꯣ ꯇ꯭ꯔꯥꯟꯁꯐꯔ ꯑꯩꯈꯣꯏꯗ ꯇꯧꯔꯕꯅꯦ, ꯕꯤꯀꯣꯁ ꯑꯁꯨꯛ ꯌꯥꯝꯕ ꯍ꯭ꯌꯨꯖ ꯑꯦꯃꯥꯎꯟꯁꯦ ꯂꯥꯟꯅ ꯂꯧꯊꯣꯛꯄꯁꯤ ꯄꯦꯟꯗꯗꯅ, even the engineers giving me the inputs, the details, all the documents were in the PMGSY office is with me. It's with the Congress party. That's why I proudly say that it's a big scam under this department. ꯑꯗꯨꯅꯅꯦ ꯑꯩꯅ ꯍꯥꯏꯖꯔꯤꯁꯦ, ꯁꯤ ꯇꯃꯦꯡꯂꯣꯡꯅꯤ꯫ ꯁꯤꯗ ꯑꯩꯅ ꯍꯧꯖꯤꯛ ꯁꯣꯐꯋꯦꯌꯔꯗ ꯊꯥꯒꯠꯄꯤꯔꯤꯁꯦ, ꯑꯩꯅ ꯍꯧꯖꯤꯛ ꯁꯣꯐ ꯀꯣꯄꯤ ꯑꯣꯏꯅ ꯍꯧꯖꯤꯛ ꯐꯦꯁꯕꯨꯛꯇ ꯀꯩꯗ ꯊꯥꯒꯠꯆꯔꯤꯁꯦ, ꯃꯁꯤ ꯑꯁꯦꯡꯕꯅꯤ꯫ ꯑꯣꯅꯔꯦꯕꯜ ꯃꯤꯅꯤꯁꯇꯔꯅ ꯊꯕꯛ ꯑꯅꯤ ꯈꯟꯕ ꯃꯇꯝꯗ ꯂꯨꯠ ꯇꯧꯈ꯭ꯔꯦ ꯍꯥꯏꯕꯗꯨ ꯑꯗꯨꯝ ꯀꯟꯐꯥꯔꯝ ꯇꯧꯕꯤꯔꯤꯗꯨꯅꯤ꯫ ꯑꯩ ꯑꯃꯈꯛꯇꯪ ꯑꯃꯨꯛ ꯍꯥꯏꯖꯒꯦꯕ, ꯆꯥꯟꯗꯦꯜꯒꯤ ꯅ꯭ꯌꯨ ꯁꯣꯝꯇꯥꯜ ꯇꯨ ꯃꯣꯔꯦꯗꯣ, ꯅ꯭ꯌꯨ ꯁꯣꯝꯇꯥꯜꯁꯤ ꯃꯣꯔꯦꯁꯤꯗꯩꯁꯤꯗ ꯊꯕꯛ ꯑꯅꯤ ꯄꯩꯁꯥ ꯀꯥꯏꯊꯣꯛꯑꯦꯕ꯫ ꯑꯍꯥꯟꯕ ꯊꯕꯛꯇꯅ 86 ꯀꯤꯂꯣꯃꯤꯇꯔ ꯁꯥꯡꯉꯦꯕ꯫ ꯑꯍꯥꯟꯕ ꯊꯕꯛꯇꯅ 39 ꯀ꯭ꯔꯣꯔ 72 ꯂꯥꯈ ꯀꯥꯏꯊꯣꯛꯑꯦꯕ꯫ First phase. Second phase, next ꯌꯔꯗ, 2017ꯗ ꯋꯥꯔꯛ ꯑꯣꯔꯗꯔ ꯑꯃ ꯄꯤꯔꯦꯕꯀꯣ꯫ ꯑꯗꯨꯒ ꯅꯦꯛꯁ ꯌꯔꯗ ꯋꯥꯔꯛ ꯑꯣꯔꯗꯔ ꯑꯃ ꯄꯤꯌꯦꯕ꯫ ꯋꯥꯔꯛ ꯑꯣꯔꯗꯔꯗꯨꯅ ꯅꯦꯛꯁ ꯌꯔꯒꯤꯗꯨꯅ 50 ꯀ꯭ꯔꯣꯔ, ꯑꯗꯒꯤ 68 ꯂꯥꯈꯁꯦ ꯄꯤꯔꯦꯕ꯫ ꯁꯤ ꯄꯩꯁꯥꯁꯦ ꯀꯥꯏꯊꯣꯛꯈ꯭ꯔꯦꯕ꯫ ꯁꯣ, ꯑꯣꯅꯔꯦꯕꯜ ꯃꯤꯅꯤꯁꯇꯔꯅ ꯇꯧꯕꯤꯔꯤꯗꯨ ꯌꯥꯝꯅ ꯐꯩ, ꯏꯟꯚꯦꯁꯇꯤꯒꯦꯁꯟ ꯇꯧꯕꯤꯔꯤꯗꯨ ꯐꯩ, ꯏꯟꯁꯄꯦꯛꯁꯟ ꯇꯧꯕꯤꯔꯤꯗꯨ ꯐꯩ꯫ Please, I request you, ꯃꯁꯤꯃꯁꯨ ꯏꯟꯚꯦꯁꯇꯤꯒꯦꯁꯟꯁꯤ ꯍꯌꯦꯡ ꯍꯦꯛꯇ ꯇꯧꯕꯤꯌꯣ꯫ ꯑꯩꯈꯣꯏꯅ ꯍꯥꯏꯔꯤꯁꯦ ꯑꯣꯄꯣꯖꯤꯁꯟꯅ ꯉꯥꯡꯕꯅꯦ ꯂꯧꯔꯒꯗꯤ ꯄ꯭ꯔꯖꯥꯁꯤꯡꯁꯦ ꯃꯨꯠꯇꯅ ꯇꯥꯛꯇꯅ ꯂꯣꯏꯕ ꯇꯥꯔꯦ꯫ ꯄ꯭ꯔꯖꯥꯒꯤ asset, road connectivity will come down to zero. ꯁꯤ ꯃꯨꯠꯇꯅ ꯇꯥꯛꯇꯅ ꯂꯣꯏꯕ ꯇꯥꯔꯦꯕ꯫ ꯁꯦ, I am not anybody's against. I am against those who looted money, public fund, public money. ꯁꯤ ꯅ꯭ꯌꯨ ꯁꯣꯝꯇꯥꯜꯁꯦ ꯂꯨꯄꯥ ꯀꯔꯣꯔ, SN ꯄꯥꯕꯩ, ꯀꯔꯣꯔ 39ꯗ ꯂꯥꯈ 72ꯗ ꯂꯥꯈ 10 ꯈꯛ ꯉꯥꯏꯍꯧꯔꯦ꯫ ꯀꯔꯣꯔ 39꯫ ꯑꯩꯁꯦ minutes of very ꯐ꯭ꯔꯦꯛꯁꯟꯁ ꯑꯣꯐ ꯄꯣꯏꯟꯠꯁꯤꯐꯥꯎ ꯍꯥꯏꯔꯤꯁꯤꯅꯦꯕ, 39 ꯀ꯭ꯔꯣꯔ 72 ꯂꯥꯈ 75,000ꯁꯦ ꯁꯤꯗꯩꯁꯤꯗ 10 ꯂꯥꯈ ꯑꯣꯟꯂꯤ 6,000 ꯈꯛ ꯉꯥꯏꯍꯧꯔꯦꯕ ꯄꯩꯁꯥ꯫ ꯑꯗꯨ ꯂꯝꯕꯤ ꯊꯕꯛ ꯑꯝꯇ ꯂꯩꯇꯦ꯫ ꯑꯍꯥꯟꯕꯒꯤ ꯐꯥꯔꯁ ꯐꯦꯁ꯫ ꯑꯦꯒꯦꯟ ꯁꯦꯀꯦꯟ ꯐꯦꯁ, ꯁꯤꯁꯨ 50 ꯀ꯭ꯔꯣꯔ 68 ꯂꯥꯈꯁꯦ ꯁꯤꯗꯩꯁꯤꯗ ꯑꯣꯟꯂꯤ ꯁꯤꯗꯤ 50% ꯃꯌꯥꯗ ꯂꯧꯊꯣꯛꯈ꯭ꯔꯦ꯫ ꯑꯍꯥꯟꯕ ꯐꯦꯁ ꯊꯕꯛꯁꯨ ꯁꯨꯗꯕ, ꯑꯅꯤꯁꯨꯕꯩꯁꯨ ꯁꯨꯗꯕ꯫ ꯑꯩ ꯍꯥꯏꯖꯔꯤꯁꯦ, ꯃꯁꯤ ꯀꯪꯒ꯭ꯔꯦꯁ ꯄꯥꯔꯇꯤꯅ ꯑꯣꯄꯣꯖꯤꯁꯟꯗ ꯂꯩꯒꯥꯏ ꯈꯟꯕꯤꯒꯅꯨ꯫ I am just speaking the truth as well as in the larger interest of the entire hill district of Manipur. ꯑꯗꯨꯅꯗꯤ ꯍꯥꯏꯔꯤꯕ ꯊꯕꯛꯁꯤꯃꯁꯨ ꯉꯁꯤꯃꯛ ꯍꯦꯛꯇ ꯆꯠꯄꯤꯌꯣ꯫ What is the harm? ꯂꯨꯄꯥ ꯀꯔꯣꯔ 100ꯒꯤ ꯂꯝꯕꯤ ꯑꯃꯈꯛꯇꯗ ꯃꯥꯡꯍꯜꯂꯦ, ꯂꯧꯊꯣꯛꯈ꯭ꯔꯦ꯫ ꯑꯗꯨꯒ ꯑꯩꯈꯣꯏꯁꯤꯕꯨ ꯑꯗꯒꯤ ꯉꯥꯡꯉꯤꯕ ꯈꯣꯠꯂꯤꯕ ꯃꯌꯥꯝꯁꯤꯡꯁꯤꯕꯨ ꯂꯥꯏꯕꯛ ꯊꯤꯕꯅꯤ, ꯑꯗꯨꯒ ꯏꯚꯤꯗꯦꯟꯁ ꯌꯥꯎꯗꯕꯅꯤ ꯍꯥꯏ꯫ What should I say? ꯑꯗꯨꯅꯤꯗ꯫ ꯑꯗꯨꯅꯗꯤ ꯍꯧꯖꯤꯛ ꯆꯥꯟꯗꯦꯜꯗ, ꯇꯃꯦꯡꯂꯣꯡꯗ, ꯑꯗꯒꯤ ꯆꯨꯔꯆꯥꯟꯄꯨꯔꯗ, ꯑꯗꯒꯤ ꯎꯈ꯭ꯔꯨꯜꯗ ꯂꯩꯔꯤꯕ ꯃꯌꯥꯝꯁꯤꯡꯁꯤ 1700 ꯀ꯭ꯔꯣꯔꯒꯤ ꯁ꯭ꯀꯦꯝꯁꯤ ꯍꯧꯖꯤꯛ ꯂꯩꯔꯦ꯫ ꯑꯗꯨꯅ ꯉꯁꯤꯃꯛ ꯑꯣꯅꯔꯦꯕꯜ ꯃꯤꯅꯤꯁꯇꯔꯅ ꯃꯅꯤ ꯂꯣꯟꯗꯔꯤꯡ ꯀꯦꯁꯇ ꯈꯕꯔꯗꯁꯨ ꯌꯥꯎꯈ꯭ꯔꯦ, ꯃꯤꯅꯤꯁꯇꯔ ꯁ꯭ꯇꯦꯠꯃꯦꯟ ꯄꯤꯈ꯭ꯔꯦ, ꯃꯅꯤ ꯂꯣꯟꯗꯔꯤꯡ ꯀꯦꯁꯇ ꯃꯁꯤ ꯀꯦꯁ ꯄꯥꯜꯂꯅꯤ, ꯑꯗꯨꯒ ꯃꯁꯤ ꯑꯦꯛꯁꯟ ꯂꯧꯈꯠꯂꯅꯤ ꯍꯥꯏꯕꯁꯦ ꯉꯁꯤꯃꯛ ꯄꯥꯟꯕꯤꯌꯨ꯫ ꯀꯔꯤꯒꯨꯝꯕ ꯃꯁꯤꯒꯤ ꯀꯦꯁ ꯃꯌꯥꯝꯁꯤꯡꯁꯦ, ꯍꯥꯏꯕꯗꯤ ꯀꯅꯥꯒꯨꯝꯕꯅ ꯑꯩꯈꯣꯏ ꯀꯔꯤꯒꯨꯝꯕ ꯀꯥꯟꯗ ꯍꯥꯏꯗꯤ ꯊꯕꯛꯁꯤꯡꯁꯦ ꯑꯗꯨꯝ ꯂꯣꯠꯁꯤꯜꯂꯒ ꯂꯩꯈꯤꯕꯁꯨ ꯌꯥꯎꯏ꯫ ꯃꯁꯤꯗꯤ ꯍꯧꯖꯤꯛꯇꯤ now Pandora box is open. ꯃꯗꯨꯗꯒꯤ ꯊꯣꯛꯂꯛꯄ ꯃꯌꯥꯝ, ꯀꯥꯡꯊꯣꯔꯛꯄ, ꯇꯤꯟ ꯀꯥꯡ ꯄꯥꯏꯊꯣꯔꯛꯄ ꯃꯌꯥꯝꯗꯨꯅ ꯍꯧꯖꯤꯛꯁꯤ ꯂꯣꯏꯅ ꯄ꯭ꯔꯖꯥ ꯂꯩꯕꯥꯛ ꯄ꯭ꯔꯖꯥ ꯁꯤꯟ ꯊꯨꯡꯅ ꯂꯩꯔꯦ ꯈꯪꯉꯦ꯫ ꯑꯩꯈꯣꯏꯅꯁꯨ ꯗꯣꯀꯨꯃꯦꯟꯁꯦ, ꯍꯥꯏꯗꯤ RD ꯃꯤꯅꯤꯁꯇꯔꯒꯤ, RDꯒꯤ ꯑꯣꯐꯤꯁꯇ ꯂꯩꯔꯤꯕ ꯗꯣꯀꯨꯃꯦꯟꯁꯤ ꯂꯣꯏꯅ ꯄꯨꯊꯣꯛꯆꯔꯦ꯫ ꯁꯤ ꯋꯥꯟ ꯕꯥꯏ ꯋꯥꯟ ꯆꯠꯃꯤꯟꯅꯁꯤ ꯌꯥꯏ, ꯑꯩꯈꯣꯏ ꯏꯟꯚꯥꯏꯠ ꯇꯧꯕꯤꯔꯛꯑꯣ꯫ ꯑꯗꯨ ꯑꯩꯈꯣꯏꯅ ꯍꯥꯏꯖꯔꯤꯁꯤꯡꯁꯦ ꯂꯥꯜꯂꯦꯅ ꯍꯥꯏꯔꯕꯗꯤ, ꯑꯗꯨ ꯑꯣꯏꯔꯒꯗꯤ ꯑꯩꯈꯣꯏ ꯏꯟꯚꯥꯏꯠ ꯇꯧꯕꯤꯔꯛꯑꯣꯕ, ꯁꯤꯃꯗꯤ ꯂꯥꯜꯂꯤ ꯍꯥꯏꯅ ꯍꯥꯏꯕꯁꯦ ꯑꯩꯈꯣꯏ ꯌꯥꯖꯒꯦ꯫ ꯑꯩꯈꯣꯏꯁꯨ ꯑꯣꯅꯔꯦꯕꯜ ꯃꯤꯅꯤꯁꯇꯔꯒꯤ ꯑꯦꯒꯦꯟꯁꯇ ꯅꯠꯇ꯭ꯔꯒ ꯀꯅꯥꯒꯨꯝꯕ ꯏꯟꯗꯤꯕꯤꯖꯨꯋꯦꯜ ꯑꯃꯒꯤ ꯏꯟꯇꯔꯦꯁꯇ ꯅꯠꯇꯦ꯫ ꯑꯩꯈꯣꯏꯁꯨ ꯂꯩꯕꯥꯛ ꯑꯁꯤꯒꯤ MLAꯅꯤ, ꯂꯩꯕꯥꯛ ꯑꯁꯤꯒꯤ ꯋꯦꯜꯐꯤꯌꯔꯒꯤꯗꯃꯛꯇ ꯂꯩꯖꯔꯤꯕ ꯄꯣꯂꯤꯇꯤꯀꯦꯜ ꯄꯥꯔꯇꯤ ꯑꯃꯅꯤ꯫ ꯑꯩꯈꯣꯏꯅ ꯍꯥꯏꯖꯔꯤꯕꯁꯦ ꯂꯩꯕꯥꯛꯁꯤꯒꯤ ꯑꯩꯈꯣꯏꯒꯤ ꯄ꯭ꯔꯖꯥꯒꯤ ꯁꯦꯟ ꯃꯌꯥꯝ, ꯑꯩꯈꯣꯏ ꯃꯌꯥꯝꯗꯒꯤ GST ꯂꯧꯈꯠꯂꯤꯕ ꯐꯟ, ꯑꯩꯈꯣꯏ ꯃꯌꯥꯝꯗꯒꯤ ꯇꯦꯛꯁ ꯈꯣꯝꯒꯠꯂꯤꯕ ꯄꯩꯁꯥ ꯃꯌꯥꯝꯗꯨꯅꯦꯕ꯫ ꯃꯁꯤ ꯃꯅꯤꯁꯦ ꯏꯟꯗꯤꯌꯥ ꯒꯣꯔꯃꯦꯟꯅ ꯐ꯭ꯔꯤꯗ ꯃꯅꯤꯄꯨꯔꯒꯤ ꯄꯤꯔꯛꯄ ꯅꯠꯇꯦꯕ꯫ It is the tax which have taken from the people of entire Manipur. ꯄ꯭ꯔꯖꯥꯗꯒꯤ ꯂꯧꯈꯠꯈꯤꯕ ꯇꯦꯛꯁꯇꯨꯅꯦꯕ꯫ ꯉꯁꯤ GST ꯋꯥꯡꯉꯦ, ꯇꯦꯛꯁ ꯋꯥꯡꯉꯦ ꯍꯥꯏꯔꯤꯁꯤꯡꯁꯦ, ꯁꯤꯒꯨꯝꯕ ꯂꯝꯕꯤꯁꯤ ꯁꯦꯝꯅꯅꯕ ꯏꯟꯗꯤꯌꯥ ꯒꯣꯔꯃꯦꯟꯅ ꯂꯧꯈꯠꯄ ꯈꯔ, ꯁ꯭ꯇꯦꯠ ꯒꯣꯔꯃꯦꯟꯅ ꯂꯧꯈꯠꯄ ꯈꯔꯁꯤ ꯂꯧꯈꯠꯂꯒ ꯗꯤꯕꯂꯞꯃꯦꯟ ꯄꯦꯀꯦꯖ ꯑꯃ ꯂꯥꯛꯄꯅꯦꯕ꯫ ꯍꯥꯏꯗꯤ ꯁꯦꯟꯇ꯭ꯔꯦꯜ ꯒꯣꯔꯃꯦꯟꯗ ꯑꯗꯨꯒꯤ ꯗꯕꯜ ꯏꯟꯖꯤꯟ ꯂꯩꯔꯦ ꯍꯥꯏꯅ ꯍꯦꯛꯇ ꯄꯨꯡꯄꯤꯗ ꯄꯤꯔꯛꯄ ꯅꯠꯇꯦꯕ꯫ It is the tax which have levied by the government of Manipur as well as the India. ꯑꯗꯨꯗꯤ ꯑꯩꯈꯣꯏ ꯄ꯭ꯔꯖꯥꯒꯤ ꯂꯟꯅꯦ, ꯑꯩꯈꯣꯏ ꯄ꯭ꯔꯖꯥꯒꯤ ꯐꯟꯅꯦ꯫ ꯑꯗꯨꯅ ꯃꯁꯤ ꯂꯩꯔꯤꯕ ꯃꯌꯥꯝ ꯑꯩꯈꯣꯏꯅ ꯁꯤ ꯑꯊꯨꯕ ꯃꯇꯝꯗ ꯗꯤꯄꯥꯔꯠꯃꯦꯟꯅ ꯃꯁꯤ ꯁꯦꯡꯗꯣꯛꯄꯤꯌꯨ꯫ ꯑꯗꯒꯤ ꯃꯁꯤ ꯂꯥꯜꯂꯦꯅ ꯈꯪꯉꯕ ꯄꯣꯠꯇꯨ ꯃꯇꯝ ꯑꯃꯨꯛ ꯄꯤꯕꯤꯕꯒꯤ ꯑꯥꯔꯊ ꯀꯔꯤ ꯂꯩ? ꯍꯧꯖꯤꯛ ꯊꯥꯔꯠ ꯐꯦꯁ ꯂꯥꯛꯄꯒꯤ ꯄ꯭ꯔꯣꯖꯦꯛ, ꯑꯦꯒꯦꯟ ꯄ꯭ꯔꯣꯖꯦꯛ ꯂꯥꯛꯄꯒꯤ ꯄꯩꯁꯥꯁꯦ ꯔꯦꯗꯤꯗ ꯂꯩꯔꯕꯅꯤ, ꯁꯦꯟꯇ꯭ꯔꯦꯜ ꯒꯣꯔꯃꯦꯟꯅ ꯄꯤꯒꯦꯅ꯫ ꯁꯤꯒꯤ ꯀ꯭ꯂꯦꯔꯤꯐꯤꯀꯦꯁꯟ ꯑꯃ ꯇꯧꯗ꯭ꯔꯒꯗꯤ, ꯍꯥꯏꯔꯤꯕ ꯐꯥꯔꯁ ꯐꯦꯁ ꯑꯦꯟ ꯁꯦꯀꯦꯟ ꯐꯦꯁꯁꯦ, ꯃꯁꯤꯒꯤ ꯀ꯭ꯂꯦꯔꯤꯐꯤꯀꯦꯁꯟ ꯑꯗꯒꯤ ꯀꯝꯄ꯭ꯂꯤꯁꯟ ꯁꯥꯔꯇꯤꯐꯤꯀꯦꯠꯁꯦ ꯁ꯭ꯇꯦꯠ ꯒꯣꯔꯃꯦꯟꯅ ꯄꯤꯗ꯭ꯔꯕ, no, there will be not a single rupees, say 5,000 crore, 6,000 crore, ꯁꯤꯒꯤ ꯄꯩꯁꯥꯁꯦ ꯑꯩꯈꯣꯏ ꯊꯥꯔꯠ ꯐꯦꯁꯀꯤꯗꯃꯛꯇ ꯃꯅꯤꯄꯨꯔꯒꯤ ꯂꯥꯛꯑꯣꯏꯁꯦ ꯃꯅꯤꯄꯨꯔ ꯄ꯭ꯔꯖꯥ ꯃꯌꯥꯝꯅ ꯈꯪꯉꯝꯒꯅꯦꯕ, ꯑꯩꯁꯨ ꯈꯪꯉꯦꯕ꯫ ꯁꯤꯒꯤ first phase, second is a very critical juncture. ꯁꯤꯒꯤ ꯐꯥꯔꯁ ꯐꯦꯁꯀ ꯁꯦꯀꯦꯟ ꯐꯦꯁꯀꯤ UC ꯄꯤꯗ꯭ꯔꯕ, ꯊꯥꯔꯠ ꯐꯦꯁ ꯆꯍꯤ 4-5 ꯆꯪꯒꯗꯕ ꯔꯣꯗ ꯀꯝꯃꯨꯅꯤꯀꯦꯁꯟ, ꯑꯗꯒꯤ ꯚꯦꯂꯤꯗ ꯆꯤꯡꯗ ꯄꯩꯁꯥ ꯂꯥꯛꯀꯗꯕ ꯊꯥꯔꯠ ꯐꯦꯁ ꯄꯩꯁꯥꯁꯦ ꯂꯥꯛꯑꯣꯏ꯫ ꯗꯕꯜ ꯏꯟꯖꯤꯟꯅ ꯌꯥꯔꯣꯏ꯫ ꯑꯥꯗ ꯗꯕꯜ ꯏꯟꯖꯤꯟ ꯂꯩ, BJP engine ꯑꯃ ꯂꯩꯒꯅ ꯊꯥꯖꯕꯤꯔꯨꯅꯨ꯫ Where the money has looted, ꯑꯗꯨꯒ ꯀꯔꯝꯍꯥꯏꯅ ꯁꯦꯟꯇꯔ ꯒꯣꯔꯃꯦꯟꯗ ꯄꯤꯔꯛꯇꯣꯏꯅꯣ? ꯊꯥꯔꯠ ꯐꯦꯁꯁꯦ ꯍꯧꯖꯤꯛ ꯄꯤꯗ꯭ꯔꯤꯉꯥꯏ ꯂꯩꯔꯦ꯫ ꯍꯧꯖꯤꯛ ꯃꯌꯥꯝꯅ ꯑꯩꯈꯣꯏꯒꯤ ꯐꯥꯔꯁ ꯐꯦꯁꯀ ꯁꯦꯀꯦꯟ ꯐꯦꯁꯀꯁꯦ 5,000 ꯀ꯭ꯔꯣꯔ, 5000 ꯀ꯭ꯔꯣꯔꯅꯤ꯫ 5000 ꯀ꯭ꯔꯣꯔ꯫ ꯃꯁꯤꯒꯤ ꯁꯤꯗꯩꯁꯤꯗ ꯑꯩꯈꯣꯏꯅ ꯄꯨꯊꯣꯔꯛꯏꯕꯁꯤ 1700 ꯀ꯭ꯔꯣꯔ ꯂꯩꯔꯦ꯫ ꯃꯗꯨꯗ ꯆꯤꯡꯒꯤ ꯗꯤꯁꯇ꯭ꯔꯤꯛ ꯈꯔ ꯄꯥꯏꯗ꯭ꯔꯤ꯫ ꯆꯤꯡꯒꯤ ꯗꯤꯁꯇ꯭ꯔꯤꯛ ꯈꯔ ꯄꯥꯏꯗ꯭ꯔꯒꯗꯤ ꯂꯩꯔꯤꯕ ꯄꯣꯠꯁꯦ ꯃꯁꯤ 3000 ꯀ꯭ꯔꯣꯔꯗꯤ ꯄꯩꯁꯥꯁꯤ ꯂꯧꯊꯣꯛꯈ꯭ꯔꯦ꯫ 5000 ꯀ꯭ꯔꯣꯔꯗ 3000 ꯑꯃꯨꯛꯁꯦ ꯊꯕꯛ ꯁꯨꯗꯅ ꯈꯣꯠꯇꯅ ꯂꯧꯊꯣꯛꯈꯤꯕꯁꯦ, ꯑꯗꯨꯁꯨ ꯍꯥꯏꯗꯤ ꯍꯣꯏ, ꯑꯦꯗꯚꯥꯟꯁ ꯃꯅꯤ ꯄꯤꯕ ꯈꯣꯠꯄꯗꯨ ꯌꯥꯏ꯫ ꯑꯦꯗꯚꯥꯟꯁ ꯃꯅꯤꯁꯤꯕꯨ ꯆꯍꯤ 5 ꯄꯤꯒꯗ꯭ꯔꯥ? ꯑꯦꯗꯚꯥꯟꯁ ꯃꯅꯤꯁꯦ ꯄꯤꯔꯦ ꯈꯜꯂꯁꯤ, ꯑꯦꯗꯚꯥꯟꯁ ꯃꯅꯤꯁꯦ ꯆꯍꯤ 5 ꯊꯕꯛ ꯁꯨꯗꯅ ꯄ꯭ꯔꯖꯥꯅ ꯂꯝꯕꯤ ꯆꯠꯄꯒꯤ ꯈꯨꯗꯣꯡꯆꯥꯕ ꯄꯤꯗꯅ, ꯑꯗꯒꯤ ꯆꯤꯡꯒꯤ ꯅꯣꯡꯖꯨ ꯅꯨꯡꯁꯥꯒꯤ ꯃꯔꯛꯇ ꯂꯝꯕꯤꯒꯤ ꯈꯨꯗꯣꯡꯆꯥꯕꯁꯤ ꯄꯤꯗꯅ ꯑꯦꯗꯚꯥꯟꯁ ꯂꯧꯊꯣꯛꯈꯤꯕ ꯀꯟꯇ꯭ꯔꯦꯛꯇꯔ, ꯑꯦꯗꯚꯥꯟꯁ ꯂꯧꯊꯣꯛꯈꯤꯕ ꯏꯟꯖꯤꯅꯤꯌꯥꯔꯁꯤꯡꯗꯣ ꯃꯣꯏ ꯀꯔꯤꯅꯣ ꯆꯍꯤ 5 ꯌꯦꯡ ꯂꯩꯕꯤꯔꯤꯁꯤ? ꯍꯧꯖꯤꯛ ꯃꯅꯤꯄꯨꯔꯒꯤ ꯏꯟꯖꯤꯅꯤꯌꯥꯔꯁꯤꯡꯒꯤ ꯂꯤꯁ, PMGSYꯒꯤ ꯏꯟꯖꯤꯅꯤꯌꯥꯔꯁꯤꯡꯒꯤ ꯂꯤꯁ ꯁꯦꯝꯕꯤꯌꯨ꯫ ꯑꯦꯗꯤꯁꯅꯦꯜ ꯆꯤꯐ ꯏꯟꯖꯤꯅꯤꯌꯥꯔꯁꯤꯡ, ꯑꯗꯒꯤ ꯆꯤꯐ ꯏꯟꯖꯤꯅꯤꯌꯥꯔꯁꯤꯡ ꯍꯧꯈꯤꯕ ꯃꯌꯥꯝꯒꯤ ꯂꯤꯁ ꯁꯦꯝꯕꯤꯌꯨ꯫ ꯄꯩꯁꯥꯗꯣ ꯀꯥꯏꯊꯣꯛꯑꯕ ꯃꯇꯨꯡꯗ ꯆꯍꯤ 5ꯒꯤ ꯃꯃꯥꯡꯗ ꯃꯅꯤꯄꯨꯔꯒꯤ ꯇꯣꯞ ꯖꯒꯥꯁꯤꯡꯗ ꯂꯝ ꯂꯩꯈ꯭ꯔꯦ, ꯃꯥꯏ ꯃꯥꯏ ꯐꯦꯃꯤꯂꯤꯒꯤ ꯁꯅꯥ ꯂꯨꯄꯥ ꯁꯥꯟꯅꯈ꯭ꯔꯦ꯫ ꯆꯍꯤ 5ꯒꯤ ꯃꯃꯥꯡꯗ ꯀꯥꯏꯊꯣꯛꯈ꯭ꯔꯃꯤꯅ ꯄꯕ꯭ꯂꯤꯛ ꯃꯅꯤ꯫ ꯑꯗꯒꯤ ꯐꯖ ꯐꯖꯕ ꯃꯌꯨꯝ ꯃꯀꯩ ꯁꯥꯟꯅꯈ꯭ꯔꯦ꯫ ꯍꯧꯖꯤꯛꯁꯤꯕꯨ ꯀꯟꯇ꯭ꯔꯦꯛꯇꯔꯒꯤ ꯑꯦꯀꯥꯎꯟꯗ ꯆꯪꯈ꯭ꯔꯕ ꯄꯩꯁꯥꯗꯣ ꯃꯗꯨ ꯄꯨꯊꯣꯔꯛꯎ, ꯃꯇꯝ ꯈꯔ ꯄꯤꯈꯤꯅꯤ ꯊꯕꯛ ꯁꯨ ꯍꯥꯏꯕꯁꯤꯕꯨ, is it is possible? ꯆꯍꯤ 5ꯒꯤ ꯃꯃꯥꯡꯗ ꯂꯧꯊꯣꯛꯈ꯭ꯔꯕ ꯄꯩꯁꯥ, ꯂꯝ ꯂꯩꯈ꯭ꯔꯕ, ꯏꯃꯨꯡ ꯃꯅꯨꯡꯒꯤ ꯁꯅꯥ ꯁꯥꯗꯣꯛꯈ꯭ꯔꯕ, ꯑꯗꯒꯤ ꯃꯥꯏ ꯃꯥꯏꯒꯤ ꯃꯌꯨꯝ ꯃꯀꯩ ꯁꯥꯗꯣꯛꯈ꯭ꯔꯕ, ꯀꯟꯇ꯭ꯔꯦꯛꯇꯔ ꯑꯦꯀꯥꯎꯟꯗ ꯆꯪꯈ꯭ꯔꯕ, ꯂꯧꯕ ꯌꯥꯕ ꯏꯟꯖꯤꯅꯤꯌꯥꯔꯁꯤꯡꯁꯤꯅ ꯄꯥꯔꯁꯦꯟꯇꯦꯖꯁꯤ, ꯍꯦꯚꯤ ꯄꯥꯔꯁꯦꯟꯇꯦꯖ ꯑꯣꯐ ꯃꯅꯤ ꯃꯗꯨ ꯂꯧꯈ꯭ꯔꯕ ꯃꯇꯨꯡꯁꯤꯗ ꯍꯧꯖꯤꯛ ꯑꯣꯊꯣꯔꯛꯎ, ꯑꯗꯨꯒ ꯃꯗꯨ ꯑꯃꯨꯛ ꯂꯝꯕꯤꯁꯤ ꯃꯈꯥ ꯇꯥꯅ ꯁꯨꯖꯟꯕꯒꯤ ꯃꯇꯝ ꯄꯤꯅꯤ ꯍꯥꯏꯕꯁꯤ ꯆꯍꯤ 5 ꯑꯃꯁꯨ ꯂꯝꯕꯤ ꯆꯠꯇ꯭ꯔꯕ, ꯑꯅꯗꯔ ꯆꯍꯤ 5 ꯑꯃꯁꯨ ꯑꯃꯨꯛ ꯑꯩꯈꯣꯏ ꯃꯇꯝꯁꯤ ꯄꯤꯗꯅ ꯌꯦꯡꯗꯅ ꯂꯩꯈꯤꯗ꯭ꯔꯥ? ꯅꯥꯎ, ꯃꯣꯁ ꯏꯝꯄꯣꯔꯇꯦꯟ ꯊꯤꯡꯗꯤ ꯊꯥꯔ ꯐꯦꯁ ꯁꯤ ꯂꯥꯛꯑꯣꯏꯗꯣꯏꯅꯤ꯫ I am sure that this third phase will not come for Manipur because of this scam. ꯃꯁꯤꯒꯤ 1700 ꯄꯨꯊꯣꯔꯛꯏꯕ ꯈꯔꯁꯤꯅꯃꯛ ꯏꯅꯞ ꯑꯣꯏꯔꯦ꯫ ꯉꯍꯥꯟ ꯑꯍꯥꯟꯕꯒꯤ 300 ꯀ꯭ꯔꯣꯔ ꯄꯨꯊꯣꯛꯄꯗꯨꯅ more than enough. There will be no more third phase fund in Manipur. Is this welfare government? Is it this friendly for the hill people? ꯑꯗꯨꯅ ꯃꯁꯤ ꯄꯨꯝꯅꯃꯛꯁꯦ ꯄꯨꯝꯅꯃꯛ ꯑꯃꯥꯡꯕ ꯑꯣꯏꯔꯅꯤ꯫ ꯃꯅꯤꯄꯨꯔꯒꯤ ꯑꯁꯤꯒꯨꯝꯕ ꯂꯟ ꯃꯌꯥꯝ, ꯁꯦꯟꯇ꯭ꯔꯦꯜꯒꯤ ꯁ꯭ꯀꯤꯝ ꯃꯌꯥꯝꯁꯤꯡꯁꯦ ꯑꯩꯈꯣꯏ ꯃꯥꯡꯉꯅꯤ꯫ ꯑꯗꯨꯅ ꯂꯥꯁꯇ ꯍꯥꯏꯔꯤꯕ ꯃꯌꯥꯝꯁꯤꯡꯁꯦ ꯑꯔꯣꯏꯕꯗ 1700 ꯀ꯭ꯔꯣꯔꯒꯤ ꯁ꯭ꯀꯥꯝꯁꯦ ꯑꯊꯨꯕ ꯃꯇꯝꯗ ꯀꯦꯁ ꯂꯧꯈꯠꯄꯤꯌꯨ꯫ ꯃꯔꯤ ꯂꯩꯅꯕ ꯏꯟꯖꯤꯅꯤꯌꯥꯔꯁꯤꯡ, ꯆꯤꯐ ꯏꯟꯖꯤꯅꯤꯌꯥꯔꯗꯒꯤ ꯍꯧꯔꯒ, ꯆꯤꯐ ꯏꯟꯖꯤꯅꯤꯌꯥꯔ ꯍꯥꯏꯕꯗꯨꯗꯤ, ꯑꯗꯒꯤ ꯑꯦꯗꯤꯁꯅꯦꯜ ꯆꯤꯐ ꯏꯟꯖꯤꯅꯤꯌꯥꯔ ꯍꯥꯏꯕꯗꯨꯗꯤ, ꯑꯗꯒꯤ ꯏꯟꯖꯤꯅꯤꯌꯥꯔ ꯍꯥꯏꯕꯗꯨꯗꯒꯤ ꯍꯧꯔꯒ ꯊꯕꯛ ꯑꯃꯈꯛꯇꯗ 7 ꯀ꯭ꯔꯣꯔ ꯈꯛꯇꯗ ꯑꯣꯅꯔꯦꯕꯜ ꯃꯤꯅꯤꯁꯇꯔꯅ ꯆꯠꯂꯒ ꯚꯦꯔꯤꯐꯥꯏ ꯇꯧꯔꯕ ꯃꯇꯝꯗꯨꯗꯩꯗꯨꯗ ꯏꯟꯖꯤꯅꯤꯌꯥꯔꯁꯤꯡꯗꯨꯕꯨ ꯂꯗꯨ ꯕꯦꯔꯥ ꯆꯥꯔꯒ ꯊꯝꯕꯤꯔꯤꯕ꯭ꯔꯣ? Is it this good government? No. You should not give another time. At the spot, Additional Chief Secretary of Manipur, including all the engineers, ꯊꯕꯛꯇꯨ ꯄꯩꯁꯥ ꯂꯧꯊꯣꯛꯈ꯭ꯔꯦ ꯆꯍꯤ 5ꯒꯤ ꯃꯃꯥꯡꯗ, 2017-18ꯗ ꯄꯩꯁꯥ ꯀꯔꯣꯔ 7 ꯂꯧꯊꯣꯛꯈ꯭ꯔꯦ ꯍꯥꯏꯔꯒ ꯂꯗꯨ ꯕꯦꯔꯥ ꯄꯤꯖꯔ ꯍꯜꯂꯛꯏꯗꯨ ꯀꯩꯒꯤꯅꯣ? Is it good courage? Is it this in the interest of the entire hill people? No, it is not. It's totally not. ꯁꯨꯡꯅ ꯅꯠꯇꯦ, ꯆꯤꯡꯒꯤꯁꯨ ꯅꯠꯇꯦ, ꯄ꯭ꯔꯖꯥꯒꯤꯁꯨ ꯅꯠꯇꯦ꯫ ꯑꯗꯒꯤ ꯄꯩꯁꯥ ꯂꯧꯊꯣꯛꯈ꯭ꯔꯦꯅ ꯚꯦꯔꯤꯐꯥꯏ ꯇꯧꯔꯕ, ꯇꯧꯔꯝꯗ꯭ꯔꯗꯤ ꯐꯕ, ꯚꯦꯔꯤꯐꯥꯏꯗꯣ ꯇꯧꯗ꯭ꯔꯁꯨ ꯐꯕ꯫ ꯚꯦꯔꯤꯐꯥꯏꯗꯣ ꯃꯤꯅꯤꯁꯇꯔ ꯌꯥꯎꯔꯦ, ꯑꯦꯗꯤꯁꯅꯦꯜ ꯆꯤꯐ ꯁꯦꯀ꯭ꯔꯦꯇꯔꯤ ꯃꯅꯤꯄꯨꯔ ꯌꯥꯎꯔꯦ, ꯆꯤꯐ ꯏꯟꯖꯤꯅꯤꯌꯥꯔ ꯌꯥꯎꯔꯦ, ꯑꯦꯗꯤꯁꯅꯦꯜ ꯏꯟꯖꯤꯅꯤꯌꯥꯔ ꯌꯥꯎꯔꯦ, ꯄ꯭ꯔꯦꯁ ꯌꯥꯎꯔꯦ꯫ ꯄ꯭ꯔꯦꯁ ꯌꯥꯎꯔꯀꯥꯟꯗꯨꯗ ꯂꯗꯨ ꯕꯦꯔꯥ ꯄꯤꯖꯔꯒ ꯍꯜꯂꯛꯄ ꯀꯔꯝꯕ, ꯀꯔꯤ good government? Why you are giving another time? ꯑꯗꯨꯒ ꯁꯤꯒꯤ 15 ꯗꯦꯖ ꯃꯅꯨꯡꯗ ꯊꯕꯛ ꯁꯨꯔꯝꯕ ꯂꯣꯏꯁꯤꯜꯂꯝꯗ꯭ꯔꯗꯤ ꯐꯔꯣꯏ ꯍꯥꯏꯕꯁꯦ꯫ is not good way. It is not good speech. Rather, you should take immediate action against those who are looted, well-organized looted persons of engineers in collusion with the contractors. ꯃꯁꯤꯒꯤ ꯊꯕꯛꯁꯦ ꯊꯨꯅ ꯂꯧꯈꯠꯀꯗꯕꯅꯤ꯫ ꯅꯠꯇ꯭ꯔꯕꯗꯤ ꯃꯈꯥ ꯇꯥꯕ ꯑꯩꯈꯣꯏꯒꯤ ꯂꯩꯕꯥꯛ ꯑꯁꯤꯒꯤ ꯄꯩꯁꯥ ꯂꯥꯛꯀꯗꯕ, ꯊꯥꯔꯠ ꯐꯦꯁꯀꯤ ꯄꯩꯁꯥ ꯂꯥꯛꯀꯗꯕꯁꯤ ꯂꯥꯛꯑꯔꯣꯏ꯫ ꯑꯗꯨꯅ ꯃꯌꯥꯝ ꯑꯊꯨꯕ ꯃꯇꯝꯗ ꯑꯩꯈꯣꯏꯒꯤ ꯂꯩꯔꯤꯕ ꯑꯔꯣꯏꯕꯗ ꯑꯁꯤꯒꯤ National Quality Monitoring Team 2017-18ꯗ ꯀꯣꯏꯁꯟ ꯑꯃ ꯍꯪꯉꯦꯕ ꯁꯦꯟꯇ꯭ꯔꯦꯜꯒꯤ ꯇꯤꯝꯗꯁꯨ꯫ National Quality Monitoring Team ꯂꯨꯄꯥ ꯀꯔꯣꯔ 100ꯒꯤ ꯄꯦꯀꯦꯖ ꯑꯃ ꯂꯝꯕꯤ ꯑꯃꯈꯛꯇꯗ ꯍꯟꯖꯟ ꯍꯟꯖꯟ ꯍꯥꯞꯆꯟꯕ, ꯆꯨꯔꯆꯥꯟꯄꯨꯔꯗꯁꯨ ꯂꯩ, ꯇꯃꯦꯡꯂꯣꯡꯗꯁꯨ ꯂꯩ, ꯆꯥꯟꯗꯦꯜꯗꯁꯨ ꯂꯩ, ꯐꯦꯁ 1 ꯑꯦꯟ 2, ꯐꯦꯁ 1 ꯄꯨꯂꯞ ꯂꯧꯊꯣꯛꯄ꯫ ꯑꯗꯨꯗ ꯅꯦꯁꯅꯦꯜ ꯀ꯭ꯋꯥꯂꯤꯇꯤ ꯃꯣꯅꯤꯇꯔꯤꯡ ꯇꯤꯝꯗꯣ ꯀꯗꯥꯏꯗ ꯄꯪꯊꯔꯤꯕꯅꯣ? ꯃꯅꯤꯄꯨꯔ ꯌꯧꯔ ꯄꯪꯊꯩ ꯄꯪꯊꯩ ꯍꯥꯏꯁꯤ ꯆꯨꯝꯖꯥꯠꯅꯤꯀꯣ, ꯂꯩꯕꯥꯛ ꯃꯆꯥꯁꯦ꯫ ꯃꯅꯤꯄꯨꯔꯕꯨ ꯌꯧꯔꯛꯑꯕ ꯁꯦꯟꯇ꯭ꯔꯦꯜ ꯇꯤꯝꯁꯦ ꯃꯁꯤ ꯄꯪꯊꯔꯦ, ꯃꯦꯜꯠꯗꯥꯎꯟ, ꯀꯔꯞꯁꯟ, ꯑꯗꯒꯤ ꯑꯦꯕ꯭ꯔꯤꯊꯤꯡ, ꯃꯁꯤꯒꯤ ꯊꯧꯅꯥ, ꯑꯗꯒꯤ ꯏꯟꯇꯤꯒ꯭ꯔꯤꯇꯤ, ꯔꯤꯌꯦꯂꯤꯇꯤ ꯄꯨꯝꯅꯃꯛꯁꯦ ꯃꯅꯤꯄꯨꯔ ꯌꯧꯔꯗꯤ ꯄꯪꯊꯩ꯫ ꯌꯣꯠ ꯃꯍꯤ ꯆꯦꯜꯂꯤ ꯃꯅꯤꯄꯨꯔ ꯌꯧꯔꯛꯑꯗꯤ ꯍꯥꯏꯕꯗꯨ ꯆꯨꯝꯕꯖꯥꯠꯅꯤ꯫ ꯃꯅꯤꯄꯨꯔꯁꯦ in such a place, monitoring quality team, National Quality Monitoring Teamꯁꯦ ꯁꯤꯐꯥꯎ ꯊꯃꯥꯏꯈ꯭ꯔꯦ꯫ ꯄꯩꯁꯥ ꯑꯁꯨꯛ ꯌꯥꯝꯕ 2017-19, ꯑꯗꯒꯤ 18-19ꯗ ꯂꯨꯄꯥ ꯀꯔꯣꯔ 4,000 ꯍꯦꯟꯅ, ꯀꯔꯣꯔ 4,000 ꯍꯦꯟꯅ ꯂꯧꯊꯣꯛꯈꯤꯕꯁꯦ ꯃꯣꯅꯤꯇꯔꯤꯡ ꯇꯤꯝꯗꯣ, State Quality Monitoring Team, National Quality Monitoring Teamꯁꯦ ꯄꯩꯁꯥ ꯃꯌꯥꯝꯗꯣ, ꯃꯁꯤꯗꯤ ꯑꯩꯈꯣꯏꯒꯤ ꯀꯔꯅꯥꯇꯀꯗ 40% ꯀꯟꯇ꯭ꯔꯦꯛꯇꯔꯁꯤꯡꯅ, ꯑꯗꯒꯤ ꯃꯤꯅꯤꯁꯇꯔꯁꯤꯡꯅ ꯂꯧꯋꯦ ꯀꯥꯏꯅ ꯍꯥꯏꯕꯗꯨꯗꯤ, ꯑꯩꯈꯣꯏꯁꯤꯗꯤ ꯚꯦꯂꯤꯒꯤ ꯈꯔ ꯈꯥꯏꯗꯣꯛꯑꯝꯕꯗꯨꯗꯤ ꯃꯁꯤꯗꯤ 5,000 ꯀꯔꯣꯔꯗꯣ, 5,000 ꯀ꯭ꯔꯣꯔꯗꯨꯗꯤ 4,000 ꯀ꯭ꯔꯣꯔꯗꯨ ꯃꯗꯨꯃꯗꯤ ꯑꯩꯗꯤ ꯌꯥꯝꯅ ꯍꯦꯚꯤ ꯄꯥꯔꯁꯦꯟꯇꯦꯖ ꯔꯣꯝꯗ ꯆꯠꯂꯒ ꯄꯣꯠꯁꯦ ꯄꯨꯔꯞ ꯃꯥꯡꯍꯟꯈ꯭ꯔꯦꯅ ꯂꯧꯕ ꯌꯥꯕꯖꯥꯠꯅꯤ꯫ Now I am just claiming only 1700 PMGSY scheme. Thank you.